ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯅꯣꯏꯁ ꯍꯥꯏꯔꯤꯕ ꯀꯝꯄꯅꯤ ꯑꯁꯤꯒꯤ ꯌꯥꯝꯅꯃꯛ ꯑꯦꯐꯣꯔꯗꯦꯕꯜ ꯔꯦꯟꯖꯇ ꯂꯩꯕ ꯁ꯭ꯃꯥꯔꯠ ꯋꯥꯆ ꯑꯃꯈꯛꯀꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯗꯪ ꯃꯤꯠꯌꯦꯡ ꯇꯥꯕꯤꯌꯨ꯫ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ ꯑꯃꯗꯤ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯉꯁꯤꯒꯤ ꯚꯤꯗꯤꯑꯣ ꯑꯁꯤꯗ ꯑꯟꯕꯣꯛꯁꯤꯡ ꯇꯧꯒꯗꯧꯔꯤꯕ ꯅꯣꯏꯁꯀꯤ ꯀꯂꯔ ꯐꯤꯠ ꯀꯦꯂꯤꯕꯔ ꯍꯥꯏꯔꯤꯕ ꯁ꯭ꯃꯥꯔꯠ ꯋꯥꯆ ꯑꯁꯤꯒꯤ ꯚꯤꯗꯤꯑꯣ ꯑꯁꯤ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯍꯥꯏꯔꯤꯕ ꯁ꯭ꯃꯥꯔꯠ ꯋꯥꯆ ꯑꯁꯤꯒꯤ ꯕꯦꯁꯤꯛ ꯑꯣꯏꯕ ꯐꯤꯆꯔꯁꯤꯡ, ꯍꯥꯏꯔꯤꯕ ꯕꯣꯛꯁ ꯑꯁꯤꯒꯤ ꯃꯅꯤꯡ ꯊꯪꯕ ꯁꯔꯨꯛꯇ 1.69 TFTꯒꯤ touch screen, body temperature ꯑꯣꯟꯅꯕ ꯑꯃꯗꯤ ꯍꯥꯔꯠ ꯔꯦꯠ ꯑꯣꯟꯅꯕ monitor, blood oxygen monitor, calls ꯑꯃꯁꯨꯡ ꯃꯦꯁꯦꯖꯁꯤꯡꯒꯤ ꯔꯤꯄ꯭ꯂꯥꯏ ꯇꯧꯕ ꯌꯥꯕ, 60 ꯁ꯭ꯄꯣꯔꯠꯁ ꯃꯣꯗꯁꯅꯆꯤꯡꯕ, 15 ꯗꯦꯖꯀꯤ ꯕꯦꯇ꯭ꯔꯤ ꯂꯥꯏꯐ, ꯂꯣꯏꯅꯅ IP68ꯀꯤ ꯋꯥꯇꯔ ꯄ꯭ꯔꯨꯐꯅꯆꯤꯡꯕ, ꯁ꯭ꯇ꯭ꯔꯦꯁ ꯃꯣꯅꯤꯇꯔꯅꯆꯤꯡꯕ ꯑꯅꯧ ꯑꯅꯧꯕ ꯃꯇꯝ ꯑꯁꯤꯒ ꯆꯥꯟꯅꯔꯕ ꯐꯤꯆꯔꯁ ꯀꯌꯥ ꯌꯥꯎꯔꯤꯕ ꯑꯗꯨꯒꯨꯝꯕ ꯁ꯭ꯃꯥꯔꯠ ꯋꯥꯆ ꯑꯃꯅꯤ꯫ ꯍꯥꯏꯔꯤꯕ ꯁ꯭ꯃꯥꯔꯠ ꯋꯥꯆ ꯑꯁꯤ ꯑꯩꯅ ꯐ꯭ꯂꯤꯞꯀꯥꯔꯠꯇꯒꯤ ꯁꯦꯜꯒꯤ ꯃꯇꯝꯗ ꯂꯨꯄꯥ 2,500ꯒꯤ ꯃꯅꯨꯡꯗ ꯂꯩꯖꯍꯧꯕ ꯑꯗꯨꯒꯨꯝꯕ ꯁ꯭ꯃꯥꯔꯠ ꯋꯥꯆ ꯑꯃꯅꯤ꯫ ꯍꯥꯏꯔꯤꯕ ꯁ꯭ꯃꯥꯔꯠ ꯋꯥꯆ ꯑꯁꯤ ꯍꯧꯖꯤꯛꯀꯤ ꯃꯇꯝꯗ ꯆꯥꯟꯅꯔꯕ ꯐꯤꯆꯔꯁ ꯀꯌꯥ ꯄꯤꯔꯤꯕ ꯑꯐꯕ ꯁ꯭ꯃꯥꯔꯠ ꯋꯥꯆ ꯑꯃ ꯑꯣꯏꯕꯅ ꯃꯌꯥꯝꯒꯤꯗꯃꯛꯇ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟ ꯇꯧꯖꯕꯅꯤ꯫ ꯑꯗꯣꯝꯅ ꯌꯥꯝꯅꯃꯛ ꯕꯖꯦꯠ ꯂꯦꯚꯦꯜꯗ ꯂꯩꯕ ꯁ꯭ꯃꯥꯔꯠ ꯋꯥꯆ ꯑꯃ ꯂꯩꯅꯕꯒꯤꯗꯃꯛꯇ ꯌꯦꯡꯕꯤꯔꯝꯕ ꯑꯣꯏꯔꯒꯗꯤ ꯍꯥꯏꯔꯤꯕ ꯁ꯭ꯃꯥꯔꯠ ꯋꯥꯆ ꯑꯁꯤꯁꯨ ꯂꯩꯕ ꯌꯥꯕ ꯑꯐꯕ ꯁ꯭ꯃꯥꯔꯠ ꯋꯥꯆ ꯑꯃꯅꯤ ꯈꯟꯗꯨꯅ ꯃꯌꯥꯝꯒꯤꯗꯃꯛꯇ ꯍꯥꯏꯔꯤꯕ ꯚꯤꯗꯤꯑꯣ ꯑꯁꯤ ꯄꯨꯖꯕꯅꯤ꯫ ꯍꯥꯏꯔꯤꯕ ꯕꯣꯛꯁ ꯑꯁꯤꯒꯤ ꯃꯅꯨꯡꯗ ꯌꯥꯎꯔꯝꯂꯤꯕ ꯄꯣꯠꯁꯤꯡ ꯑꯁꯤ ꯃꯌꯥꯝ ꯄꯨꯟꯅ ꯌꯦꯡꯃꯤꯟꯅꯔꯁꯤ꯫ ꯑꯩꯅ ꯍꯥꯟꯅ ꯃꯥꯡꯖꯧꯅꯅ ꯂꯧꯊꯣꯛꯆꯔꯒ ꯊꯝꯖꯔꯕ ꯍꯥꯏꯔꯤꯕ ꯁ꯭ꯃꯥꯔꯠ ꯋꯥꯆ ꯑꯁꯤꯃ ꯂꯩꯔꯦ꯫ ꯁ꯭ꯃꯥꯔꯠ ꯋꯥꯆ ꯑꯁꯤ ꯌꯥꯝꯅꯃꯛ ꯐꯖꯕ ꯁ꯭ꯇ꯭ꯔꯦꯞ ꯑꯁꯤ ꯁꯤꯂꯤꯀꯣꯟ ꯍꯥꯏꯕ ꯇꯥꯔꯦ, ꯔꯕꯔꯒꯤ ꯁ꯭ꯇ꯭ꯔꯦꯞ ꯑꯗꯨꯝ ꯆꯦꯛꯁꯤꯟꯅ ꯁꯥꯕ, ꯌꯥꯝꯅ ꯃꯇꯝ ꯀꯨꯏꯅ ꯁꯤꯖꯤꯟꯅꯕ ꯌꯥꯒꯗꯕ ꯑꯗꯨꯝꯕ ꯁ꯭ꯇ꯭ꯔꯦꯞꯅꯤ꯫ ꯁ꯭ꯇ꯭ꯔꯦꯞꯇ ꯅꯣꯏꯁꯀꯤ ꯕ꯭ꯔꯥꯟꯗꯤꯡ ꯂꯣꯏꯅꯅ ꯍꯥꯏꯔꯤꯕ ꯁ꯭ꯇ꯭ꯔꯦꯞ ꯑꯁꯤ ꯌꯥꯝꯅ ꯐꯩ꯫ ꯂꯣꯏꯅ ꯃꯃꯥꯡ ꯊꯪꯕ ꯁꯔꯨꯛꯇ ꯌꯥꯎꯔꯤꯕ ꯁ꯭ꯀ꯭ꯔꯤꯟ ꯑꯩꯈꯣꯏꯒꯤ ꯀꯩꯅꯣꯁꯤꯁꯨ ꯄ꯭ꯂꯥꯁꯇꯤꯛꯁꯨ ꯂꯧꯊꯣꯛꯆꯔꯒ ꯑꯣꯟ ꯇꯧꯔꯕ ꯃꯇꯨꯡꯗ ꯁ꯭ꯃꯥꯔꯠ ꯋꯥꯆ ꯑꯁꯤ ꯃꯇꯧ ꯀꯔꯝ ꯇꯧꯕꯒꯦ ꯍꯥꯏꯕꯗꯨꯁꯨ ꯃꯌꯥꯝ ꯄꯨꯟꯅ ꯌꯦꯡꯃꯤꯟꯅꯅꯕꯒꯤꯗꯃꯛꯇ ꯑꯣꯟ ꯇꯧꯖꯒꯦ꯫ ꯂꯣꯏꯅꯅ ꯍꯥꯏꯔꯤꯕ ꯁ꯭ꯃꯥꯔꯠ ꯋꯥꯆ ꯑꯁꯤꯒꯤ ꯃꯅꯤꯡ ꯊꯪꯕ ꯁꯔꯨꯛꯇ ꯁꯦꯟꯁꯔꯁꯤꯡ, ꯕꯣꯗꯤ ꯇꯦꯝꯄꯔꯦꯆꯔ ꯅꯠꯇ꯭ꯔꯒꯅ ꯍꯥꯔꯠ ꯔꯦꯠ ꯑꯣꯟꯅꯕꯒꯤ, ꯂꯣꯏꯅꯅ ꯃꯦꯒꯅꯦꯇꯤꯛ ꯍꯥꯏꯔꯤꯕ ꯁꯤꯒꯤ ꯃꯦꯒꯅꯦꯠ ꯑꯁꯤꯗ ꯀ꯭ꯂꯤꯞ ꯑꯁꯤꯗ ꯅꯞꯁꯤꯜꯂꯒ ꯆꯥꯔꯖ ꯇꯧꯅꯕꯒꯤꯗꯃꯛꯇ ꯑꯗꯨꯒꯨꯝꯕ ꯄꯣꯔꯁꯟ ꯑꯗꯨꯁꯨ ꯄꯤꯔꯤ꯫ ꯂꯣꯏꯅꯅ ꯍꯥꯏꯔꯤꯕ ꯕꯣꯛꯁ ꯑꯁꯤꯒꯤ ꯃꯅꯨꯡꯗ ꯂꯥꯛꯂꯤꯕ ꯑꯁꯤ ꯁ꯭ꯃꯥꯔꯠ ꯋꯥꯆ ꯑꯁꯤꯕꯨ ꯆꯥꯔꯖ ꯇꯧꯅꯕꯒꯤꯗꯃꯛꯇ ꯃꯦꯒꯅꯦꯇꯤꯛ ꯄꯤꯟ ꯌꯥꯎꯕ ꯑꯗꯨꯒꯨꯝꯕ ꯀꯦꯕꯜ, USB cable ꯑꯃꯒ ꯂꯩꯔꯦ꯫ ꯂꯣꯏꯅꯅ ꯍꯥꯏꯔꯤꯕ ꯁ꯭ꯃꯥꯔꯠ ꯋꯥꯆ ꯑꯁꯤꯒꯤ ꯌꯨꯖꯔꯁ ꯃꯦꯅꯨꯑꯦꯜ ꯒꯥꯏꯗ ꯑꯃꯗꯤ ꯁ꯭ꯃꯥꯔꯠ ꯋꯥꯆ ꯑꯁꯤꯒ ꯂꯣꯏꯅꯅ ꯂꯥꯛꯂꯤꯕ ꯔꯦꯖꯤꯁꯇ꯭ꯔꯦꯁꯟ ꯇꯧꯔꯒ ꯑꯩꯈꯣꯏꯒꯤ ꯋꯥꯔꯦꯟꯇꯤ ꯀꯥꯔꯗ ꯑꯁꯤꯅ ꯆꯍꯤ 1ꯒꯤ ꯋꯥꯔꯦꯟꯇꯤ ꯂꯧꯕ ꯌꯥꯔꯕ ꯅꯣꯏꯁ ꯀꯝꯄꯅꯤꯗꯒꯤ ꯑꯃꯗꯤ ꯅꯣꯏꯁ ꯍꯥꯏꯔꯤꯕ ꯀꯝꯄꯅꯤ ꯑꯁꯤꯒꯤ ꯁ꯭ꯇꯤꯀꯔꯅꯆꯤꯡꯕ ꯀꯌꯥ ꯕꯣꯛꯁ ꯑꯁꯤꯒꯤ ꯃꯅꯨꯡꯗ ꯂꯣꯏꯅꯅ ꯂꯥꯛꯂꯤ꯫ ꯍꯥꯏꯔꯤꯕ ꯁ꯭ꯃꯥꯔꯠ ꯋꯥꯆ ꯑꯁꯤꯒꯤ ꯃꯇꯥꯡꯗ ꯊꯣꯏꯗꯣꯛꯅ ꯑꯀꯨꯞꯄ ꯃꯔꯣꯜ ꯍꯥꯏꯖꯗ꯭ꯔꯒꯁꯨ, ꯍꯥꯏꯔꯤꯕ ꯕꯤꯜ ꯀ꯭ꯋꯥꯂꯤꯇꯤꯒꯤ ꯃꯇꯥꯡꯗ ꯌꯦꯡꯕ ꯃꯇꯝꯗ ꯁ꯭ꯃꯥꯔꯠ ꯋꯥꯆ ꯑꯁꯤꯒꯤ ꯕꯣꯗꯤ ꯑꯁꯤ ꯑꯩꯈꯣꯏꯒꯤ ꯃꯦꯇꯜꯅꯤ, ꯃꯊꯛꯀꯤ ꯊꯪꯕ ꯁꯔꯨꯛ ꯑꯁꯤꯅ, ꯑꯗꯨꯒ ꯃꯈꯥ ꯊꯪꯕ ꯑꯁꯤꯅ ꯑꯩꯈꯣꯏꯒꯤ ꯄꯣꯂꯤꯀꯥꯔꯕꯣꯅꯦꯠꯀꯨꯝꯕꯒꯤ ꯃꯑꯣꯡ ꯃꯥꯜꯂꯤ꯫ ꯒ꯭ꯂꯥꯁꯀꯤ ꯇꯆꯀꯤ ꯁꯦꯝꯄ꯭ꯂꯤꯡ ꯔꯦꯠ ꯑꯁꯤ ꯁꯨꯝ ꯊꯨꯏ ꯍꯥꯏꯕ ꯇꯥꯏ꯫ ꯂꯣꯏꯅꯅ ꯁ꯭ꯃꯥꯔꯠ ꯋꯥꯆ ꯑꯁꯤ ꯁꯤꯖꯤꯟꯅꯕ ꯃꯇꯝꯗ ꯅꯨꯡꯉꯥꯏꯕ ꯁ꯭ꯃꯥꯔꯠ ꯋꯥꯆ ꯑꯃꯗꯤ ꯁꯣꯏꯗꯅ ꯑꯣꯏꯒꯅꯤ ꯈꯟꯖꯩ꯫ ꯍꯥꯏꯔꯤꯕ ꯁ꯭ꯃꯥꯔꯠ ꯋꯥꯆ ꯑꯁꯤꯒ ꯀꯝꯄꯤꯌꯔ ꯇꯧꯖꯔꯕ ꯃꯇꯝꯗ, ꯃꯃꯥꯡꯗ ꯑꯩꯒꯤ ꯆꯦꯅꯦꯜ ꯑꯁꯤꯗ ꯚꯤꯗꯤꯑꯣ ꯀꯌꯥꯗꯁꯨ ꯍꯥꯞꯆꯈ꯭ꯔꯕ ꯗꯤꯖꯣ ꯋꯥꯆ 2 ꯍꯥꯏꯔꯤꯕ ꯑꯁꯤꯒꯨꯝꯕ ꯋꯥꯆ ꯑꯁꯤꯁꯨ ꯌꯥꯝꯅꯃꯛ ꯆꯦꯛꯁꯤꯟꯅ ꯁꯥꯕ ꯑꯗꯨꯒꯨꯝꯕ ꯋꯥꯆ ꯑꯃꯗꯤ ꯑꯣꯏ꯫ ꯍꯥꯏꯔꯤꯕ ꯘꯔꯤ ꯑꯅꯤꯁꯤꯒꯤ ꯀꯝꯄꯤꯌꯔ ꯇꯧꯕ ꯃꯇꯝꯗ ꯕꯤꯜ ꯀ꯭ꯋꯥꯂꯤꯇꯤ ꯑꯁꯤ ꯗꯤꯖꯣ ꯋꯥꯆꯅ ꯍꯦꯟꯅ ꯆꯦꯛꯁꯤꯟꯅ ꯁꯥꯕꯒꯨꯝꯅ ꯇꯧꯏ, ꯑꯃꯗꯤ ꯍꯥꯏꯔꯤꯕ ꯅꯣꯏꯁꯀꯤ ꯁ꯭ꯃꯥꯔꯠ ꯋꯥꯆ ꯑꯁꯤꯁꯨ ꯃꯃꯜꯒ ꯌꯦꯡꯅꯕ ꯃꯇꯝꯗ ꯌꯥꯝꯅꯃꯛ ꯆꯥꯟꯅꯕ ꯑꯗꯨꯒꯨꯝꯕ ꯁ꯭ꯃꯥꯔꯠ ꯋꯥꯆ ꯑꯃꯗꯤ ꯑꯣꯏꯔꯤ꯫ ꯃꯁꯤ ꯁꯤꯖꯤꯟꯅꯕ ꯃꯇꯝꯗ ꯑꯗꯣꯝꯒꯤ ꯃꯈꯥ ꯄꯣꯜꯂꯤ ꯍꯥꯏꯖꯕ ꯇꯥꯏ꯫ ꯍꯥꯏꯔꯤꯕ ꯗꯤꯖꯣ ꯋꯥꯆ ꯑꯁꯤꯗ ꯁꯥꯔꯤꯕ ꯕꯣꯗꯤꯁꯤꯡ ꯑꯁꯤ ꯂꯣꯏꯅꯃꯛ ꯃꯦꯇꯜ ꯑꯣꯏꯕꯅ ꯄꯥꯏꯕ ꯃꯇꯝꯗꯁꯨ ꯈꯔ ꯍꯦꯟꯅ ꯂꯨꯝꯃꯤ, ꯂꯣꯏꯅꯅ ꯅꯣꯏꯁꯀꯤ ꯁ꯭ꯃꯥꯔꯠ ꯋꯥꯆ ꯑꯁꯤꯅ ꯈꯖꯤꯛꯇꯪ ꯋꯦꯠꯁꯤ ꯈꯖꯤꯛꯇꯪ ꯍꯟꯊꯕꯒꯨꯝꯅ ꯇꯧꯏ꯫ ꯑꯗꯣꯝꯅ ꯀꯔꯤꯒꯨꯝꯕ ꯁ꯭ꯃꯥꯔꯠ ꯋꯥꯆ ꯑꯃ ꯂꯩꯅꯕꯒꯤꯗꯃꯛꯇ ꯑꯗꯣꯝꯒꯤ ꯕꯖꯦꯠ ꯑꯁꯤ ꯂꯨꯄꯥ 2500ꯗꯒꯤꯅ 3 ꯐꯥꯎꯕꯒꯤ ꯃꯅꯨꯡꯗ ꯂꯩꯕ ꯕꯖꯦꯠꯀꯤ ꯃꯅꯨꯡꯗ ꯑꯗꯣꯝꯅ ꯀꯔꯤꯒꯨꯝꯕ ꯁ꯭ꯃꯥꯔꯠ ꯋꯥꯆ ꯑꯃ ꯂꯩꯅꯕꯒꯤꯗꯃꯛꯇ ꯌꯦꯡꯕꯤꯔꯝꯕ ꯑꯣꯏꯔꯒꯗꯤ, ꯅꯣꯏꯁ ꯅꯠꯇ꯭ꯔꯒꯅ ꯗꯤꯖꯣ ꯋꯥꯆ 2 ꯍꯥꯏꯔꯤꯕ ꯘꯔꯤ ꯑꯅꯤ ꯑꯁꯤꯒꯤ ꯃꯅꯨꯡꯗ ꯑꯃ ꯍꯦꯛꯇ ꯂꯩꯕ ꯌꯥꯕ ꯑꯗꯨꯒꯨꯝꯕ ꯑꯐꯕ ꯘꯔꯤꯁꯤꯡ ꯑꯣꯏꯕꯅ ꯑꯗꯣꯝꯒꯤꯗꯃꯛꯇ ꯍꯥꯏꯔꯤꯕ ꯚꯤꯗꯤꯑꯣ ꯑꯁꯤ ꯄꯨꯖꯔꯛꯄꯅꯤ꯫ ꯂꯣꯏꯅꯅ ꯉꯁꯤꯒꯤ ꯚꯤꯗꯤꯑꯣ ꯑꯁꯤꯗꯤ ꯅꯣꯏꯁꯀꯤ ꯀꯦꯂꯤꯕꯔ ꯑꯁꯤꯒꯨꯝꯕ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟ ꯑꯣꯏꯕꯅ ꯑꯇꯣꯞꯄ ꯘꯔꯤꯁꯤꯡꯒꯤ ꯃꯇꯥꯡꯗ ꯊꯣꯏꯅ ꯄꯟꯖꯗ꯭ꯔꯒꯁꯨ, ꯍꯥꯏꯔꯤꯕ ꯘꯔꯤ ꯑꯁꯤꯁꯨ ꯌꯥꯝꯅꯃꯛ ꯐꯕ, ꯑꯩꯈꯣꯏꯒꯤ ꯈꯨꯗꯥꯡꯗ ꯁꯤꯕ ꯃꯇꯝꯗꯁꯨ ꯑꯗꯨꯃꯛ ꯐꯖꯕ, ꯑꯗꯣꯝꯒꯤ ꯈꯨꯗꯥꯡꯒ ꯆꯥꯟꯅꯕ ꯑꯗꯨꯒꯨꯝꯕ ꯘꯔꯤ ꯑꯃꯗꯤ ꯁꯣꯏꯗꯅꯃꯛꯀꯤ ꯑꯣꯏꯒꯅꯤ꯫ ꯍꯥꯏꯔꯤꯕ ꯁ꯭ꯀ꯭ꯔꯤꯟꯗ ꯄꯤꯔꯤꯕ QR code ꯑꯁꯤ ꯁ꯭ꯀꯦꯟ ꯇꯧꯔꯕ ꯃꯇꯨꯡꯗ ꯑꯗꯣꯝꯒꯤ ꯐꯣꯟ ꯑꯗꯨꯒ ꯀꯅꯦꯛꯁꯟ ꯇꯧꯔꯒ ꯂꯣꯏꯅꯃꯛ ꯁꯤꯖꯤꯟꯅꯕ ꯌꯥꯕ, ꯀꯣꯜ, ꯃꯦꯁꯦꯖ ꯅꯠꯇ꯭ꯔꯒꯅ ꯑꯇꯣꯞ ꯑꯇꯣꯞꯄ ꯊꯕꯛ ꯀꯌꯥ ꯇꯧꯕ ꯌꯥꯕ ꯁ꯭ꯃꯥꯔꯠ ꯋꯥꯆ ꯑꯃꯅꯤ ꯍꯥꯏꯅ ꯊꯝꯖꯔꯤ꯫ ꯑꯃꯗꯤ ꯉꯁꯤꯒꯤ ꯑꯣꯏꯅꯗꯤ ꯍꯥꯏꯔꯤꯕ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ ꯑꯁꯤ ꯇꯦꯟꯇꯛꯅ ꯂꯣꯏꯁꯤꯟꯖꯒꯦ꯫ ꯍꯥꯏꯔꯤꯕ ꯕꯣꯛꯁ ꯑꯅꯤ ꯑꯁꯤꯒꯤ ꯃꯅꯨꯡꯗ ꯂꯥꯛꯂꯤꯕ ꯑꯁꯤ ꯁ꯭ꯃꯥꯔꯠ ꯋꯥꯆ ꯑꯁꯤꯕꯨ ꯆꯥꯔꯖ ꯇꯧꯅꯕ ꯃꯔꯤ, ꯁ꯭ꯃꯥꯔꯠ ꯋꯥꯆ ꯂꯣꯏꯅꯅ ꯌꯨꯖꯔ ꯃꯦꯅꯨꯋꯦꯜ ꯒꯥꯏꯗ, ꯁ꯭ꯇꯤꯀꯔ ꯈꯔ ꯑꯃꯗꯤ ꯋꯥꯔꯦꯟꯇꯤ ꯀꯥꯔꯗꯅꯆꯤꯡꯕꯁꯤꯡ ꯑꯁꯤ ꯍꯥꯏꯔꯤꯕ ꯕꯣꯛꯁ ꯑꯁꯤꯒꯤ ꯃꯅꯨꯡꯗ ꯂꯥꯛꯏ꯫ ꯁ꯭ꯃꯥꯔꯠ ꯋꯥꯆ ꯑꯁꯤ ꯑꯗꯣꯝꯅ ꯂꯩꯅꯕꯒꯤꯗꯃꯛꯇ ꯌꯦꯡꯕꯤꯔꯝꯕ ꯑꯣꯏꯔꯒꯗꯤ ꯃꯁꯤ ꯐ꯭ꯂꯤꯞꯀꯥꯔꯠꯇ ꯌꯥꯝꯅ ꯐꯖꯅ ꯐꯪꯕ ꯑꯗꯨꯒꯨꯝꯕ ꯁ꯭ꯃꯥꯔꯠ ꯋꯥꯆ ꯑꯃꯅꯤ꯫ ꯍꯥꯏꯔꯤꯕ ꯁ꯭ꯃꯥꯔꯠ ꯋꯥꯆ ꯑꯁꯤꯒꯤ ꯂꯩꯅꯕꯒꯤ ꯂꯤꯡꯛꯇꯨꯁꯨ ꯁꯣꯏꯗꯅꯃꯛꯀꯤ ꯉꯁꯤꯒꯤ ꯚꯤꯗꯤꯑꯣꯒꯤ ꯗꯤꯁꯀ꯭ꯔꯤꯞꯁꯟꯗ ꯁꯨꯡꯁꯣꯏ ꯁꯣꯏꯗꯅ ꯍꯥꯞꯆꯔꯝꯒꯦ꯫ ꯑꯃꯗꯤ ꯁ꯭ꯃꯥꯔꯠ ꯋꯥꯆ ꯑꯁꯤꯕꯨ ꯄꯥꯝꯕꯤꯕꯁꯤꯡꯅ ꯁ꯭ꯃꯥꯔꯠ ꯋꯥꯆ ꯑꯁꯤ ꯗꯦ ꯇꯨ ꯗꯦ ꯂꯥꯏꯐꯀꯤꯗꯃꯛꯇ ꯁꯤꯖꯤꯟꯅꯅꯕꯒꯤꯗꯃꯛꯇ ꯌꯦꯡꯕꯤꯕ ꯁ꯭ꯃꯥꯔꯠ ꯋꯥꯆ ꯑꯃ ꯂꯩꯅꯕꯒꯤꯗꯃꯛꯇ ꯌꯦꯡꯕꯤꯔꯝꯕ ꯑꯣꯏꯔꯒꯗꯤ ꯃꯁꯤ ꯂꯩꯕ ꯌꯥꯕ ꯑꯐꯕ ꯁ꯭ꯃꯥꯔꯠ ꯋꯥꯆ ꯑꯃꯅꯤ ꯍꯥꯏꯅ ꯑꯗꯣꯝꯒꯤꯗꯃꯛꯇ ꯔꯤꯀꯃꯦꯟ ꯇꯧꯖꯔꯤ꯫ ꯑꯃꯗꯤ ꯍꯥꯏꯔꯤꯕ ꯁ꯭ꯃꯥꯔꯠ ꯋꯥꯆ ꯑꯁꯤꯒꯤ ꯄ꯭ꯔꯥꯏꯁ ꯔꯦꯟꯖꯇ ꯂꯩꯕ ꯑꯇꯣꯞꯄ ꯁ꯭ꯃꯥꯔꯠ ꯋꯥꯆ ꯑꯃ ꯌꯦꯡꯕꯤꯅꯤꯡꯕ ꯇꯥꯔꯒꯗꯤ ꯗꯤꯖꯣ ꯋꯥꯆ 2 ꯍꯥꯏꯔꯤꯕ ꯁ꯭ꯃꯥꯔꯠ ꯋꯥꯆ ꯑꯁꯤꯁꯨ ꯂꯩꯕ ꯌꯥꯕ ꯑꯐꯕ ꯁ꯭ꯃꯥꯔꯠ ꯋꯥꯆ ꯑꯃꯅꯤ ꯍꯥꯏꯅ ꯑꯗꯣꯝꯗ ꯁꯖꯦꯁꯟ ꯇꯧꯖꯔꯤ꯫ ꯍꯥꯏꯔꯤꯕ ꯁ꯭ꯃꯥꯔꯠ ꯋꯥꯆ ꯑꯅꯤ ꯑꯁꯤꯒꯤ ꯑꯣꯚꯔꯑꯣꯜ ꯂꯨꯛ ꯑꯗꯨ ꯍꯥꯏꯐꯦꯠꯇꯪ ꯎꯠꯆꯒꯦ, ꯃꯌꯥꯝꯗ ꯀꯝꯄꯤꯌꯔ ꯇꯧꯕ ꯃꯇꯝꯗ ꯍꯦꯟꯅ ꯂꯥꯏꯅ ꯈꯪꯕ ꯉꯝꯅꯕꯒꯤꯗꯃꯛꯇ꯫ ꯍꯥꯏꯔꯤꯕ ꯑꯁꯤꯗ ꯌꯥꯎꯔꯤꯕ ꯑꯅꯤꯃꯛꯇ ꯌꯥꯎꯔꯤꯕ ꯁ꯭ꯀ꯭ꯔꯤꯟ ꯑꯁꯤ TFT screen ꯑꯣꯏꯕꯅ ꯑꯣꯜꯋꯦꯁ ꯑꯣꯟ ꯗꯤꯁꯄ꯭ꯂꯦꯗꯤ ꯌꯥꯗꯦ꯫ ꯀꯔꯤꯒꯨꯝꯕ ꯍꯥꯏꯔꯤꯕ ꯁ꯭ꯃꯥꯔꯠ ꯋꯥꯆ ꯑꯁꯤꯗ ꯁꯨꯄꯔ ꯑꯦꯃꯣꯂꯦꯗ ꯗꯤꯁꯄ꯭ꯂꯦꯒꯨꯝꯕ ꯄꯤꯔꯝꯕ ꯇꯥꯔꯒꯗꯤ ꯑꯣꯜꯋꯦꯁ ꯑꯣꯟ ꯃꯇꯝ ꯄꯨꯝꯕꯗ ꯁ꯭ꯀ꯭ꯔꯤꯟ ꯑꯁꯤ ꯉꯥꯜꯍꯟꯗꯨꯅ ꯑꯗꯣꯝꯒꯤ ꯁ꯭ꯀ꯭ꯔꯤꯟ ꯑꯗꯨ ꯊꯝꯕ ꯌꯥꯕ ꯑꯣꯏ꯫ ꯑꯗꯨꯕꯨ ꯍꯥꯏꯔꯤꯕ ꯁ꯭ꯃꯥꯔꯠ ꯋꯥꯆ ꯑꯁꯤꯁꯨ ꯁꯤꯖꯤꯟꯅꯕ ꯃꯇꯝꯗ ꯄ꯭ꯔꯣꯕ꯭ꯂꯦꯝ ꯂꯩꯇꯕ, ꯑꯗꯣꯝꯅ ꯔꯦꯁ ꯇꯨ ꯋꯦꯛ ꯍꯥꯏꯅ ꯁꯨꯃꯥꯏꯅ ꯂꯩꯔꯨꯕ ꯃꯇꯝꯗꯒꯤ ꯊꯛ ꯂꯥꯎꯅ ꯈꯨꯗꯥꯡꯁꯦ ꯊꯥꯡꯒꯠꯂꯛꯄ ꯃꯇꯝꯗ ꯁꯣꯏꯗꯅꯃꯛꯀꯤ ꯁ꯭ꯀ꯭ꯔꯤꯟ ꯑꯁꯦ ꯃꯇꯧ ꯑꯁꯨꯝ ꯇꯧꯅ ꯉꯥꯜꯂꯛꯀꯗꯕ ꯑꯃꯁꯨꯡ ꯌꯦꯡꯕꯗ ꯑꯗꯣꯝꯒꯤꯗꯃꯛꯇ ꯀꯟꯚꯤꯅꯤꯌꯦꯟ ꯑꯣꯏꯒꯗꯕ ꯁ꯭ꯃꯥꯔꯠ ꯋꯥꯆ ꯉꯥꯛꯇꯅꯤ ꯑꯅꯤꯃꯛ꯫ ꯃꯁꯤꯅꯤ ꯉꯁꯤꯒꯤ ꯅꯣꯏꯁꯀꯤ ꯀꯂꯔ ꯐꯤꯠ ꯀꯦꯂꯤꯕꯔ ꯍꯥꯏꯔꯤꯕ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯑꯅꯧꯕ ꯑꯃꯗꯤ ꯅꯨꯡꯉꯥꯏꯔꯕ ꯄꯣꯠꯂꯝ ꯀꯌꯥꯒꯤ ꯚꯤꯗꯤꯑꯣ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯕ ꯑꯃꯗꯤ ꯅꯣꯇꯤꯐꯤꯀꯦꯁꯟ ꯕꯦꯜꯗ ꯅꯝꯕꯤꯕ ꯀꯥꯎꯕꯤꯒꯅꯨ꯫ ꯑꯃꯗꯤ ꯑꯗꯣꯝꯅ ꯆꯦꯅꯦꯜ ꯑꯁꯤꯗ ꯄꯤꯕꯤꯅꯤꯡꯕ ꯁꯖꯦꯁꯟ ꯂꯩꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫